ꯑꯩꯒꯤ ꯆꯦꯅꯦꯜꯕꯨ ꯌꯦꯡꯕꯤꯔꯤꯕ ꯄꯨꯝꯅꯃꯛꯀꯤ ꯃꯐꯝꯗ ꯏꯀꯣꯛꯅꯅ ꯈꯨꯔꯨꯝꯖꯔꯤ꯫ ꯅꯨꯄꯤ ꯅꯨꯄꯥ ꯄꯛꯅꯕ ꯔꯥꯁꯤ ꯄꯥꯈꯪ ꯂꯩꯁꯥꯕꯤꯁꯤꯡꯅ ꯑꯄꯥꯝ ꯅꯨꯡꯁꯤꯒꯤ ꯂꯝꯕꯤꯗ ꯈꯣꯡꯗꯥꯔꯛꯄꯗ ꯅꯨꯡꯁꯤ ꯃꯔꯤ ꯆꯦꯠꯅꯗ꯭ꯔꯤꯉꯩ ꯑꯃꯁꯨꯡ ꯄꯨꯟꯁꯤ ꯂꯩꯄꯨꯟ ꯑꯣꯏꯗ꯭ꯔꯤꯉꯩꯒꯤ ꯃꯃꯥꯡꯗ ꯃꯈꯣꯏꯒꯤ ꯔꯥꯁꯤ ꯑꯅꯤ ꯑꯗꯣ ꯄꯛꯅꯔꯤꯕ꯭ꯔꯥ ꯄꯛꯅꯗꯕ꯭ꯔꯥ ꯍꯥꯏꯕ ꯑꯗꯨ ꯈꯪꯗꯣꯛꯅꯍꯧꯕ ꯑꯃꯁꯨꯡ ꯌꯦꯡꯊꯣꯛꯅꯍꯧꯕꯅ ꯇꯨꯡꯒꯤ ꯄꯨꯟꯁꯤꯗ ꯃꯥꯏ ꯄꯥꯛꯅ ꯅꯨꯡꯉꯥꯏ ꯌꯥꯏꯐꯅ ꯁꯥꯟꯇꯤ ꯂꯩꯅ ꯍꯤꯡꯃꯤꯟꯅꯕ ꯌꯥꯒꯅꯤ꯫ ꯃꯔꯝ ꯑꯁꯤꯅ ꯃꯈꯥꯗ ꯏꯔꯤꯕ ꯅꯨꯄꯥ ꯅꯨꯄꯤ ꯄꯛꯅꯕ ꯔꯥꯁꯤꯁꯤꯡ ꯈꯪꯖꯤꯟꯕꯗ ꯀꯥꯟꯅꯕ ꯑꯐꯕ ꯑꯣꯏꯒꯅꯤ꯫ ꯅꯨꯄꯥꯅ ꯃꯦꯁ ꯔꯥꯁꯤ ꯑꯣꯏꯔꯕꯗꯤ ꯅꯨꯄꯤꯅ ꯃꯦꯁ, ꯃꯤꯊꯨꯟ, ꯀꯔꯀꯠ, ꯃꯀꯔ ꯑꯃꯁꯨꯡ ꯀꯨꯝꯚ ꯔꯥꯁꯤꯁꯤꯡꯒ ꯄꯛꯅꯒꯅꯤ꯫ ꯅꯨꯄꯥꯅ ꯕ꯭ꯔꯤꯖ ꯔꯥꯁꯤ ꯑꯣꯏꯔꯕꯗꯤ ꯅꯨꯄꯤꯒꯤꯅ ꯕ꯭ꯔꯤꯖ, ꯀꯔꯀꯠ, ꯁꯤꯡꯍ, ꯕ꯭ꯔꯤꯁꯤꯛ, ꯀꯨꯝꯚ ꯑꯃꯁꯨꯡ ꯃꯤꯟꯅ ꯔꯥꯁꯤꯁꯤꯡ ꯑꯁꯤ ꯄꯛꯅꯒꯅꯤ꯫ ꯅꯨꯄꯥꯅ ꯃꯤꯊꯨꯟ ꯔꯥꯁꯤ ꯑꯣꯏꯔꯕꯗꯤ ꯅꯨꯄꯤꯒꯤꯅ ꯃꯤꯊꯨꯟ, ꯁꯤꯡꯍ, ꯀꯩꯅꯥ, ꯃꯤꯟꯅ ꯑꯃꯁꯨꯡ ꯃꯦꯁ ꯄꯛꯅꯒꯅꯤ꯫ ꯅꯨꯄꯥꯅ ꯀꯔꯀꯠ ꯑꯣꯏꯔꯕꯗꯤ ꯅꯨꯄꯤꯒꯤꯅ ꯀꯔꯀꯠ, ꯀꯩꯅꯥ, ꯇꯨꯂꯥ, ꯃꯀꯔ, ꯃꯦꯁ ꯑꯃꯁꯨꯡ ꯕ꯭ꯔꯤꯖ ꯄꯛꯅꯒꯅꯤ꯫ ꯅꯨꯄꯥꯅ ꯀꯩꯅꯥ ꯔꯥꯁꯤ ꯑꯣꯏꯔꯕꯗꯤ ꯅꯨꯄꯤꯒꯤꯅ ꯀꯩꯅꯥ, ꯕ꯭ꯔꯤꯖ, ꯕ꯭ꯔꯤꯁꯤꯛ, ꯙꯅꯨ, ꯃꯤꯟꯅ, ꯃꯤꯊꯨꯟ ꯑꯃꯁꯨꯡ ꯀꯔꯀꯠ ꯄꯛꯅꯒꯅꯤ꯫ ꯅꯨꯄꯥꯒꯤꯅ ꯇꯨꯂꯥ ꯔꯥꯁꯤ ꯑꯣꯏꯔꯕꯗꯤ ꯅꯨꯄꯤꯒꯤꯅ ꯙꯅꯨ, ꯃꯀꯔ, ꯀꯔꯀꯠ, ꯁꯤꯡꯍ ꯑꯃꯁꯨꯡ ꯇꯨꯂꯥ ꯔꯥꯁꯤ ꯑꯣꯏꯒꯅꯤ꯫ ꯅꯨꯄꯥꯅ ꯕ꯭ꯔꯤꯁꯤꯛ ꯔꯥꯁꯤ ꯑꯣꯏꯔꯒꯅ ꯅꯨꯄꯤꯒꯤꯅ ꯕ꯭ꯔꯤꯁꯤꯛ, ꯃꯀꯔ, ꯀꯨꯝꯚ, ꯕ꯭ꯔꯤꯖ, ꯁꯤꯡꯍ, ꯀꯩꯅꯥ ꯑꯣꯏꯒꯅꯤ꯫ ꯅꯨꯄꯥꯅ ꯙꯅꯨ ꯔꯥꯁꯤ ꯑꯣꯏꯔꯕꯗꯤ ꯅꯨꯄꯤꯒꯤꯅ ꯙꯅꯨ ꯔꯥꯁꯤ, ꯀꯨꯝꯚ, ꯃꯤꯟꯅ, ꯀꯔꯀꯠ, ꯇꯨꯂꯥ, ꯕ꯭ꯔꯤꯁꯤꯛ ꯑꯃꯁꯨꯡ ꯁꯤꯡꯍ ꯄꯛꯅꯒꯅꯤ꯫ ꯅꯨꯄꯥꯅ ꯃꯀꯔ ꯔꯥꯁꯤ ꯑꯣꯏꯔꯕꯗꯤ ꯅꯨꯄꯤꯒꯤꯅ ꯃꯀꯔ, ꯃꯦꯁ, ꯀꯔꯀꯠ, ꯇꯨꯂꯥ ꯑꯃꯁꯨꯡ ꯕ꯭ꯔꯤꯁꯤꯛ ꯑꯣꯏꯒꯗꯕꯅꯤ꯫ ꯅꯨꯄꯥꯅ ꯀꯨꯝꯚ ꯔꯥꯁꯤ ꯑꯣꯏꯔꯕꯗꯤ ꯅꯨꯄꯤꯒꯤꯅ ꯀꯨꯝꯚ ꯔꯥꯁꯤ, ꯃꯦꯁ ꯔꯥꯁꯤ, ꯕ꯭ꯔꯤꯖ, ꯕ꯭ꯔꯤꯁꯤꯛ ꯑꯃꯁꯨꯡ ꯙꯅꯨ ꯑꯣꯏꯒꯗꯕꯅꯤ꯫ ꯅꯨꯄꯥꯅ ꯃꯤꯟꯅ ꯔꯥꯁꯤ ꯑꯣꯏꯔꯕꯗꯤ ꯅꯨꯄꯤꯒꯤ ꯔꯥꯁꯤꯅ ꯃꯤꯟꯅ, ꯕ꯭ꯔꯤꯖ, ꯃꯤꯊꯨꯟ, ꯀꯩꯅꯥ, ꯙꯅꯨ ꯑꯃꯁꯨꯡ ꯃꯀꯔ ꯔꯥꯁꯤꯁꯤꯡ ꯑꯣꯏꯒꯗꯕꯅꯤ꯫ ꯅꯨꯄꯥꯅ ꯁꯤꯡꯍ ꯔꯥꯁꯤ ꯑꯣꯏꯔꯕꯗꯤ ꯅꯨꯄꯤꯅ ꯁꯤꯡꯍ, ꯇꯨꯂꯥ, ꯕ꯭ꯔꯤꯁꯤꯛ, ꯕ꯭ꯔꯤꯖ ꯑꯃꯁꯨꯡ ꯃꯤꯊꯨꯟ ꯄꯛꯅꯩ꯫ ꯂꯨꯍꯣꯡꯒꯗꯧꯔꯤꯕꯤ ꯀꯩꯅꯥ ꯑꯗꯨꯒꯤ ꯆꯍꯤ ꯑꯗꯣ ꯇꯨꯃꯥ ꯑꯣꯏꯕ, ꯖꯨꯔꯥ ꯖꯨꯔꯥ ꯇꯥꯕ ꯆꯍꯤ ꯃꯇꯥꯡꯗ ꯂꯨꯍꯣꯡꯂꯕꯗꯤ ꯃꯃꯩꯗ ꯐꯠꯇꯕ ꯐꯜ ꯐꯪꯏ꯫ ꯑꯗꯨꯕꯨ ꯄꯣꯛꯄ ꯊꯥꯗꯒꯤ ꯊꯥ 3 ꯅꯠꯇ꯭ꯔꯒ ꯊꯥ 9 ꯐꯥꯎꯕꯒꯤ ꯃꯅꯨꯡꯁꯤꯗ ꯇꯨꯃꯥ ꯖꯨꯔꯥ ꯇꯥꯕ ꯑꯣꯏꯔꯕꯗꯤ ꯂꯨꯍꯣꯡꯕꯤꯕꯗ ꯅꯨꯡꯉꯥꯏ ꯌꯥꯏꯐꯕ ꯑꯣꯏꯒꯅꯤ꯫